ꯎꯔꯁꯥ ꯈꯨꯟꯗ ꯑꯩꯈꯣꯏ ꯀꯨꯀꯤ ꯏꯆꯤꯟ ꯏꯅꯥꯎꯁꯤꯡꯅ ꯑꯩꯈꯣꯏ ꯂꯦꯡꯃꯩ ꯈꯨꯟꯒꯤ ꯆꯤꯐ ꯑꯃꯗꯤ ꯃꯣꯏꯒꯤ ꯆꯤꯌꯔꯃꯦꯟꯗ ꯈꯨꯠ ꯊꯥꯕꯤꯗꯨꯅ ꯍꯧꯖꯤꯛ ꯍꯣꯁꯄꯤꯇꯥꯜꯗ ꯌꯥꯝ ꯀꯟꯅ ꯅꯥꯔꯒ ꯂꯩ꯫ ꯃꯁꯤ ꯑꯩꯈꯣꯏ ꯔꯣꯡꯃꯩ ꯅꯥꯒꯥ ꯀꯥꯎꯟꯁꯤꯜꯒꯤ ꯁꯥꯏꯠꯇꯒꯤ ꯀꯟꯗꯦꯝ ꯇꯧꯏ꯫ ꯃꯔꯝꯗꯤ ꯍꯟꯗꯛꯀꯤ ꯑꯩꯈꯣꯏ ꯃꯩꯇꯩꯒ ꯀꯨꯀꯤꯒ ꯁꯤ ꯏꯔꯥꯡ ꯊꯣꯛꯄ ꯁꯤꯗ ꯍꯟꯗꯛꯁꯤ ꯈꯔ ꯏꯪꯊꯕ ꯇꯞꯊꯕꯁꯦ ꯂꯥꯛꯀꯗ꯭ꯔꯥ ꯃꯌꯥꯝꯁꯦ ꯀꯟꯅ ꯈꯜꯂꯝꯕꯅꯦ꯫ ꯑꯗꯨꯕꯨ ꯏꯊꯥ ꯊꯥꯖꯗꯅ ꯉꯁꯤ ꯁꯨꯃꯥꯏꯅ ꯀꯔꯤ ꯃꯔꯝꯗꯒꯤꯅꯣ ꯑꯩꯈꯣꯏ ꯁꯦꯡꯅ ꯈꯪꯗ꯭ꯔꯒꯁꯨ ꯑꯩꯈꯣꯏ ꯃꯔꯛꯇ ꯏꯔꯥꯡ ꯆꯥꯎꯅ ꯊꯣꯛꯄ ꯌꯥꯕ ꯃꯑꯣꯡꯗ ꯑꯁꯨꯃꯥꯏꯅ ꯑꯩꯈꯣꯏ ꯅꯥꯒꯥꯒꯤ ꯃꯔꯨꯞ ꯃꯄꯥꯡ ꯏꯆꯤꯟ ꯏꯅꯥꯎꯁꯤꯡ ꯈꯨꯟꯖꯥꯁꯤꯡꯗ ꯑꯁꯨꯃꯥꯏꯅ ꯐꯨꯕꯤꯕꯁꯦ ꯑꯩꯈꯣꯏ ꯔꯣꯡꯃꯩ ꯅꯥꯒꯥ ꯀꯥꯎꯟꯁꯤꯜꯅ ꯌꯥꯅꯤꯡꯗꯦ, ꯄꯦꯟꯗꯦ꯫ ꯃꯁꯤ ꯁꯤꯒꯨꯝꯕꯁꯤ ꯇꯧꯕꯤꯒꯅꯨ ꯍꯥꯏꯕꯁꯤ ꯑꯩꯈꯣꯏ ꯀꯨꯀꯤ ꯏꯆꯤꯟ ꯏꯅꯥꯎꯁꯤꯡꯗ ꯑꯩꯈꯣꯏ ꯋꯥꯐꯝꯁꯦ ꯊꯝꯖꯕꯅꯤ꯫ ꯃꯃꯥꯡꯗꯁꯨ ꯊꯣꯛꯈ꯭ꯔꯦꯕ ꯁꯤꯒꯤ ꯊꯧꯗꯣꯛꯁꯦ? ꯃꯃꯥꯡꯗꯁꯨ ꯑꯃ ꯑꯅꯤꯔꯛꯇꯤ ꯊꯣꯛꯈ꯭ꯔꯕ ꯃꯥꯜꯂꯦꯅ ꯂꯧꯏ ꯑꯩꯅ ꯈꯟꯕꯗ꯫ ꯃꯗꯨ ꯑꯩꯈꯣꯏ ꯁꯤꯒꯨꯝꯕꯁꯤ ꯊꯣꯛꯇꯅꯕ, ꯑꯃꯨꯛ ꯍꯟꯅ ꯊꯣꯛꯇꯅꯕ ꯑꯩꯈꯣꯏ ꯋꯥꯔꯅꯤꯡ ꯀꯌꯥꯁꯨ ꯇꯧꯕꯤꯈ꯭ꯔꯕꯅꯤ꯫ ꯑꯗꯨꯕꯨ ꯁꯤꯒꯨꯝꯕꯁꯦ ꯍꯟꯖꯤꯟ ꯍꯟꯖꯤꯟꯅ ꯊꯣꯛꯂꯤꯕ ꯑꯁꯤ ꯃꯐꯝ ꯃꯔꯥꯡ ꯈꯪꯗ ꯒ꯭ꯌꯥꯟ ꯃꯥꯟ ꯇꯥꯗꯕ, ꯋꯥꯈꯜ ꯈꯟꯊꯕ ꯉꯝꯗꯕ ꯀꯥꯡꯕꯨꯅ ꯃꯁꯤ ꯂꯃꯟ ꯈꯨꯝꯅꯤꯡꯕ ꯋꯥꯈꯜꯗ ꯑꯃꯨꯛ ꯂꯥꯛꯂꯒꯗꯤ ꯑꯩꯈꯣꯏꯒꯤ ꯃꯔꯛꯇꯁꯨ ꯆꯥꯎꯅ ꯊꯣꯛꯄ ꯌꯥꯕ, ꯏꯔꯥꯡ ꯊꯣꯛꯄ ꯌꯥꯕ ꯋꯥꯐꯝ ꯑꯃ ꯂꯩꯕꯅꯤꯅ ꯑꯁꯤꯒꯨꯝꯕ ꯊꯕꯛꯁꯦ ꯇꯧꯕꯤꯒꯅꯨ ꯍꯥꯏꯕꯁꯤ ꯍꯟꯖꯤꯟ ꯍꯟꯖꯤꯟꯅ ꯑꯃꯨꯛ ꯅꯍꯥꯟꯁꯨ ꯍꯥꯏꯈ꯭ꯔꯦ, ꯉꯁꯤꯁꯨ ꯍꯥꯏꯔꯤ ꯋꯥꯐꯝ ꯑꯁꯤꯅꯤ꯫ ꯑꯁꯨꯃꯥꯏꯅ ꯇꯦꯟꯁꯤꯟꯖꯒꯦ꯫ ꯑꯩ ꯌꯥꯝ ꯀꯟꯅ ꯍꯥꯏꯔꯔꯣꯏꯀꯣ꯫ ꯃꯤ ꯐꯥꯔ ꯄꯨꯈꯤꯕꯗꯤ ꯂꯩꯕ꯭ꯔꯣ? ꯃꯦꯗꯥꯝ ꯄ꯭ꯔꯤꯁꯤꯂꯥꯗꯤ ꯀꯩꯝꯇ ꯁꯥꯕꯤꯗꯣ? ꯑꯩ ꯏꯪꯂꯤꯁ ꯉꯥꯡꯒꯗꯕ ꯃꯤ ꯊꯣꯔꯛꯀꯅꯤ꯫ ꯑꯩꯔꯣ? ꯍꯧꯖꯤꯛꯀꯤ ꯑꯣꯖꯥꯁꯦ ꯀꯔꯤꯕ? ꯃꯤꯡ ꯑꯗꯨꯝ ꯍꯥꯏꯕꯤꯔꯝꯃꯣ꯫ ꯑꯩ ꯃꯤꯡ ꯑꯊꯣꯟ ꯒꯥꯡꯃꯩ꯫ ꯑꯊꯣꯟ ꯒꯥꯡꯃꯩ꯫ ꯑꯊꯣꯟ ꯒꯥꯡꯃꯩ, ꯔꯣꯡꯃꯩ ꯅꯥꯒꯥ ꯀꯥꯎꯟꯁꯤꯜ ꯏꯝꯐꯥꯜꯒꯤ ꯚꯥꯏꯁ ꯆꯤꯌꯔꯃꯦꯟ꯫